ꯑꯩꯈꯣꯏꯁꯦ ꯑꯩꯈꯣꯏꯒꯤ ꯀꯦꯝꯞꯀꯤ ꯔꯦꯀꯣꯔꯠꯀꯤ ꯃꯇꯨꯡ ꯏꯟꯅ ꯏꯟꯇꯔꯅꯦꯜꯂꯤ ꯗꯤꯁꯄ꯭ꯂꯦꯁ ꯄꯥꯔꯁꯟ ꯂꯩꯕ ꯃꯈꯩꯁꯤ ꯍꯟꯕ ꯌꯥꯕ ꯖꯒꯥꯁꯤꯗ ꯃꯁꯥ ꯃꯁꯥ ꯌꯥꯝꯗꯕꯤꯗ ꯑꯃꯃꯝ ꯑꯅꯤ, ꯑꯃꯃꯝ ꯑꯅꯤ ꯍꯟꯈꯤꯗꯕ ꯂꯩꯇꯕ ꯅꯠꯇꯦ, ꯑꯗꯨꯝ ꯍꯟꯈꯤꯕꯁꯨ ꯌꯥꯎꯏ꯫ ꯕꯠ ꯑꯩꯈꯣꯏꯒꯤ ꯈꯨꯜ ꯑꯣꯏꯅ ꯁꯨꯃꯥꯏꯅ ꯂꯩꯔꯝꯕꯁꯤ ꯗꯦꯖꯔꯇꯦꯠ ꯑꯣꯏꯔꯨꯔꯒ ꯄꯨꯂꯞ ꯍꯟꯕꯒꯤ ꯄꯣꯠꯁꯤꯗꯗꯤ ꯃꯁꯤ ꯑꯍꯥꯟꯕ ꯑꯃ ꯑꯅꯤꯒꯤ ꯃꯅꯨꯡꯅꯤ ꯍꯥꯏꯕ ꯇꯥꯔꯦ꯫ ꯁꯤꯃꯛ ꯈꯛꯇꯅꯤ ꯍꯥꯏꯕꯗꯤ ꯅꯠꯆꯗꯦ꯫ ꯑꯗꯨꯒ ꯑꯩꯈꯣꯏ ꯅ꯭ꯌꯨ ꯀꯩꯊꯦꯜꯃꯥꯟꯕꯤ ꯅꯍꯥꯟ ꯏꯁꯥꯃꯛ ꯆꯪꯉꯒ ꯅꯣꯡ ꯁꯤꯡ ꯇꯥꯕ ꯅꯨꯃꯤꯠ ꯑꯃꯗ ꯑꯩꯈꯣꯏ OCꯒ ꯇꯧꯔꯒ, ADC, SDO ꯌꯥꯎꯔꯦ ꯍꯥꯏꯔꯒ ꯑꯩꯈꯣꯏ ꯆꯪꯉꯒ ꯀꯦꯝꯞꯇꯅ ꯀꯃꯥꯏꯅ ꯂꯩꯔꯤ, ꯑꯗꯒꯤꯗꯤ ꯂꯟꯆ ꯑꯃ ꯆꯥꯃꯤꯟꯅꯔꯦ ꯍꯥꯏꯔꯒ ꯀꯦꯝꯞꯀꯤ ꯃꯈꯩꯗꯨꯒ ꯑꯩꯈꯣꯏ ꯑꯃꯨꯛ ꯆꯪꯉꯒ ꯃꯐꯝꯗꯨ ꯌꯦꯡꯉꯒ ꯃꯣꯏꯒꯤ ꯃꯌꯨꯝ ꯃꯀꯩ ꯍꯥꯟꯅ ꯂꯩꯔꯝꯃꯤꯕ ꯈꯣꯠꯂꯝꯃꯤꯕꯁꯤꯡꯗꯣ ꯑꯩꯈꯣꯏ ꯄꯨꯂꯞ ꯌꯦꯡꯉꯨꯏ꯫ ꯌꯨꯝꯂꯥꯛ 21ꯅꯤ ꯀꯣ꯫ ꯑꯗꯨꯒ ꯁꯦꯀ꯭ꯌꯨꯔꯤꯇꯤꯅ ꯀꯗꯥꯏꯋꯥꯏꯗ ꯂꯩꯍꯧꯕ ꯈꯣꯠꯍꯧꯕ ꯍꯥꯏꯗꯣ ꯃꯐꯝ ꯃꯐꯝ ꯆꯠꯂ ꯆꯠꯂꯒ ꯑꯩꯁꯨ ꯌꯦꯡꯉꯝꯃꯤꯀꯣ꯫ SPꯒꯁꯨ ꯌꯥꯝ ꯀ꯭ꯂꯣꯁꯂꯤ ꯀꯣꯑꯣꯔꯗꯤꯅꯦꯠ ꯇꯧꯔꯦ ꯍꯥꯏꯔꯒ ꯁꯦꯟꯇ꯭ꯔꯦꯜ ꯇꯤꯝ, CRPFꯀꯤ ꯀꯔꯤꯒꯤ ꯂꯩꯔꯤꯕ, ꯑꯩꯈꯣꯏꯒꯤ MRꯒꯤ ꯂꯩꯔꯤꯕ, ꯗꯤꯁꯇ꯭ꯔꯤꯛ ꯄꯨꯂꯤꯁꯀꯤ ꯂꯩꯔꯤꯕ ꯃꯌꯥꯝꯁꯤ ꯖꯣꯏꯟꯠꯂꯤ, ꯖꯣꯏꯟꯠ ꯑꯦꯐꯔꯠ ꯑꯃ ꯑꯣꯏꯅ ꯈꯣꯡꯊꯥꯡꯁꯦ ꯊꯥꯡꯉꯦꯒ ꯉꯔꯥꯡꯃꯛꯁꯨ ꯏꯟꯁꯇ꯭ꯔꯛꯁꯟ ꯅ꯭ꯌꯨ ꯀꯩꯊꯦꯜꯃꯥꯟꯕꯤ ꯁꯥꯏꯠꯀꯤꯁꯨ ꯑꯩꯈꯣꯏ ꯌꯨꯝꯂꯥꯛ 21ꯁꯤꯒꯤ ꯑꯩꯈꯣꯏ ꯁꯨꯃꯥꯏꯅ ꯉꯁꯤ ꯇꯥꯏꯔꯦꯟꯄꯣꯛꯄꯤꯗ ꯇꯧꯔꯤꯕ ꯁꯨꯃꯥꯏꯅ ꯑꯩꯈꯣꯏ ꯇꯥꯏꯔꯦꯟꯄꯣꯛꯄꯤꯒꯤ ꯆꯤꯡ ꯇꯥꯕꯗ ꯑꯩꯈꯣꯏꯅ ꯌꯦꯡꯕ ꯁꯨꯃꯥꯏꯅ ꯑꯁꯣꯝꯒꯤꯁꯨ ꯌꯦꯡꯉꯤ, ꯁꯤꯁꯨ ꯌꯦꯡꯉꯤ꯫ ꯃꯃꯥꯡ ꯍꯥꯏꯒꯠꯈꯤꯕꯗ ꯑꯩꯈꯣꯏꯒꯤꯁꯦ ꯈꯨꯔꯈꯨꯜ ꯑꯦꯟ ꯑꯗꯔ ꯑꯦꯔꯤꯌꯥꯁ, ꯑꯋꯥꯡ ꯊꯪꯕꯔꯣꯝ ꯁꯥꯏꯠꯇ ꯂꯩꯔꯤꯕꯁꯤꯡꯁꯤꯗꯁꯨ ꯑꯩꯈꯣꯏ ꯃꯗꯨꯒꯤ ꯄ꯭ꯂꯥꯟ ꯑꯃꯗꯤ ꯄꯨꯂꯞ ꯑꯩꯈꯣꯏ ꯆꯣꯛ ꯑꯥꯎꯠ ꯇꯧꯔꯒꯗꯤ ꯂꯩꯔꯦꯀꯣ꯫ ꯑꯗꯨꯒ ꯍꯣꯏ, ꯄꯕ꯭ꯂꯤꯛꯁꯤꯡꯅꯁꯨ ꯃꯣꯏꯁꯨ ꯃꯤꯇꯤꯡ ꯐꯝꯃꯦ ꯍꯥꯏꯔꯒ ꯑꯩꯈꯣꯏ ꯏꯁꯥꯒꯤ ꯀꯩꯅꯣꯗ ꯍꯜꯂꯁꯤ ꯍꯥꯏꯕꯒꯤ ꯈꯣꯡꯊꯥꯡꯁꯤ ꯂꯧꯔꯛꯄ ꯃꯇꯝꯗ ꯑꯩꯈꯣꯏꯅꯁꯨ ꯗꯤꯁꯇ꯭ꯔꯤꯛ ꯑꯦꯗꯃꯤꯅꯤꯁꯇ꯭ꯔꯦꯁꯟꯅꯁꯨ ꯃꯁꯤꯗ ꯄꯥꯡꯕ ꯌꯥꯕ, ꯇꯧꯕ ꯌꯥꯕ, ꯑꯗꯒꯤ ꯍꯛꯊꯦꯡꯅꯅ ꯏꯁꯥꯃꯛ ꯁꯤꯗ ꯂꯥꯛꯑꯦ ꯍꯥꯏꯔꯒ ꯊꯕꯛꯇ ꯑꯣꯟꯊꯣꯛꯅꯉꯥꯏꯒꯤ ꯄꯣꯠꯇꯨꯅꯤ꯫ ꯑꯗꯨꯒ ꯉꯁꯤꯁꯨ ꯑꯩꯈꯣꯏ ꯁꯦꯡꯕꯁꯨ ꯍꯧꯔꯦ꯫ ꯑꯗꯒꯤ ꯗꯤꯁꯇ꯭ꯔꯤꯛ ꯑꯦꯗꯃꯤꯅꯤꯁꯇ꯭ꯔꯦꯁꯟ ꯁꯥꯏꯠꯇꯒꯤꯁꯨ ꯑꯩꯈꯣꯏ ꯅꯥꯄꯤ ꯁꯤꯡꯕꯤ ꯁꯣꯡꯖꯤꯜꯂꯤꯕ ꯈꯣꯠꯆꯤꯜꯂꯤꯕ ꯃꯌꯥꯝꯁꯤ ꯍꯤꯗꯥꯛ ꯀꯥꯞꯊꯣꯛꯄ ꯈꯣꯠꯇꯣꯛꯄ, ꯑꯗꯒꯤ ꯑꯩꯈꯣꯏꯒꯤ ꯁꯤꯗ ꯉꯁꯤ ꯇꯤꯝ ꯂꯥꯛꯏꯕꯁꯤꯡꯁꯤꯗ ꯗꯤꯁꯇ꯭ꯔꯤꯛ ꯑꯦꯗꯃꯤꯅꯤꯁꯇ꯭ꯔꯦꯁꯟ, ꯑꯗꯒꯤ ꯍꯦꯜꯊꯀꯤ ꯇꯤꯝ, PHEDꯒꯤ, ꯏꯁꯤꯡꯒꯤ ꯀꯣ, ꯃꯩꯒꯤ, ꯑꯗꯨꯃꯥꯏꯅ ꯄꯨꯂꯞ ꯂꯥꯛꯃꯤꯟꯅꯔꯦ ꯍꯥꯏꯔꯒ ꯃꯣꯏꯗ ꯑꯩꯈꯣꯏꯅ ꯄꯤꯒꯗꯕ ꯁꯞꯄꯣꯔꯠꯁꯤꯡꯁꯦ ꯑꯩꯈꯣꯏ ꯇꯥꯟꯅꯃꯤꯟꯅꯕꯅꯤ꯫ ꯑꯗꯨꯒ ꯑꯊꯨꯕꯗ ꯁꯤꯗ ꯌꯨꯝꯂꯥꯛ ꯃꯣꯏꯒꯤ 60ꯃꯨꯛ ꯂꯩꯔꯤꯕꯁꯤꯒꯤ ꯑꯩꯈꯣꯏ ꯀꯝꯄ꯭ꯂꯤꯠ ꯑꯦꯀꯥꯎꯟ ꯗꯤꯇꯦꯜ ꯀꯔꯤ ꯀꯅꯥ ꯄꯨꯂꯞ ꯔꯦꯗꯤꯗ ꯂꯩꯔꯕꯅꯤ꯫ ꯑꯗꯨꯒ ꯃꯣꯏꯗꯁꯨ ꯃꯁꯤꯒꯤ ꯁꯞꯄꯣꯔꯠ, ꯐꯥꯏꯅꯥꯟꯁꯤꯌꯦꯜ ꯁꯞꯄꯣꯔꯠꯁꯤ ꯈꯛꯇ ꯅꯠꯇꯅ ꯑꯗꯔ ꯒꯚꯔꯟꯃꯦꯟꯠꯀꯤ ꯁꯞꯄꯣꯔꯠꯁꯤꯡꯁꯤꯁꯨ ꯄꯤꯔꯦ ꯍꯥꯏꯔꯒ ꯈꯣꯡ ꯊꯥꯡꯃꯤꯟꯅꯅꯕ, ꯄꯨꯟꯅ ꯈꯣꯡ ꯊꯥꯡꯃꯤꯟꯅꯅꯕ ꯃꯗꯨꯒꯤ ꯁ꯭ꯇꯦꯞꯇꯨ ꯂꯧꯅꯅꯕ ꯌꯦꯡꯁꯤꯟꯕ ꯂꯥꯛꯆꯕꯅꯤ꯫ ꯑꯗꯣ ꯉꯁꯤ ꯌꯦꯡꯁꯤꯜꯂꯦ, ꯉꯁꯤ ꯁꯨꯝ ꯑꯦꯗꯖꯁ ꯇꯧꯔꯦ, ꯑꯗꯣ ꯇꯥꯡ ꯀꯌꯥ ꯑꯗꯨꯋꯥꯏꯗ ꯍꯟꯖꯤꯟꯕ ꯌꯥꯕ? ꯃꯁꯤ ꯑꯩꯈꯣꯏ ꯋꯤꯗꯤꯟ this week ꯄꯩꯁꯥ ꯅꯨꯡꯁꯥꯁꯤ ꯀꯥꯞꯄ ꯉꯝꯅꯅꯕ ꯑꯩꯈꯣꯏ ꯏꯚꯟ ꯗꯤꯁꯇ꯭ꯔꯤꯛ ꯑꯦꯗꯃꯤꯅꯤꯁꯇ꯭ꯔꯦꯁꯟ ꯁꯥꯏꯠꯇꯒꯤ ꯑꯦꯗꯚꯥꯟꯁꯇ, ꯁ꯭ꯇꯦꯠꯇꯒꯤ ꯇꯞꯅꯕꯨ ꯅꯤꯔꯒꯁꯨꯀꯣ, ꯑꯦꯗꯚꯥꯟꯁꯇ ꯑꯗꯨꯃꯥꯏꯅ ꯉꯝꯃꯒꯗꯤ ꯃꯗꯨꯒꯤ ꯄ꯭ꯂꯥꯟ ꯑꯃ ꯇꯧꯔꯤ꯫ ꯑꯗꯨꯒ ꯃꯩꯒꯤ ꯀꯔꯤꯒꯤ ꯉꯁꯤꯃꯛ ꯑꯗꯨꯝ ꯁꯦꯝꯕ ꯍꯧꯔꯦ, ꯁꯦꯡꯕ ꯈꯣꯠꯄ ꯉꯁꯤꯃꯛ ꯍꯧꯔꯦ꯫ ꯑꯗꯨꯅ ꯁꯤꯒꯤ ꯋꯤꯛꯁꯤꯒꯤ ꯃꯅꯨꯡꯗ ꯑꯗꯨꯝ ꯄꯣꯖꯤꯇꯤꯚ ꯑꯥꯎꯠꯀꯝ ꯑꯃ ꯑꯗꯨꯝ ꯊꯣꯛꯂꯛꯅꯕꯒꯤ ꯄꯣꯠ ꯑꯃ ꯑꯗꯨꯝ ꯎꯕ ꯐꯪꯒꯗ꯭ꯔꯥ ꯍꯥꯏꯅ ꯈꯜꯂꯤ꯫ ꯑꯗꯨꯒ ꯀꯥꯎꯟꯇꯔ ꯄꯥꯔꯠ DC, Kangpokpi ꯁꯥꯏꯠꯀꯤ DC ꯂꯩꯔꯤꯕ ꯈꯣꯠꯂꯤꯕ SP ꯀꯩꯀꯩ ꯃꯈꯩꯗꯁꯨ ꯑꯩꯈꯣꯏ ꯑꯗꯨꯝ ꯄꯥꯎ ꯁꯨꯃꯥꯏ ꯁꯨꯃꯥꯏꯅ ꯂꯩꯔꯤ, ꯗꯤꯕꯂꯞꯃꯦꯟ ꯋꯥꯠꯑꯦꯚꯔ ꯂꯩ ꯃꯈꯩꯁꯦ ꯑꯗꯨꯝ ꯀꯩꯅꯣ ꯇꯧꯔꯒ ꯑꯗꯨꯝ ꯄꯥꯎ ꯐꯥꯎꯗꯣꯛ ꯐꯥꯎꯖꯤꯟ ꯇꯧꯔꯒ ꯑꯩꯈꯣꯏꯒꯤ ꯊꯥꯡꯉꯤꯕ ꯈꯣꯡꯊꯥꯡꯁꯤꯡꯁꯦ ꯁꯤꯅꯤ ꯍꯥꯏꯕꯁꯦ, ꯁꯤ ꯇꯨꯃꯤꯟꯅ ꯇꯧꯕ ꯄꯣꯠ ꯅꯠꯇꯦ ꯍꯥꯏꯖꯔꯤꯕꯀꯣ꯫ ꯁꯥꯔ, ꯑꯗꯨꯒ ꯃꯁꯤꯗ ꯂꯩꯔꯤꯕ ꯑꯩꯈꯣꯏꯒꯤ ꯃꯈꯣꯏ, ꯀꯩ ꯍꯥꯏꯇꯥꯔꯦ, ꯑꯩꯈꯣꯏ IDPꯁꯤꯡꯁꯦ, ꯃꯁꯤ ꯍꯣꯡꯖꯅꯕ ꯍꯣꯠꯅꯕꯗ ꯀꯔꯝ ꯀꯔꯝꯕ ꯂꯥꯏꯟ ꯗꯤꯄꯥꯔꯠꯃꯦꯟꯁꯤꯡꯒ ꯄꯨꯜꯂꯒ ꯆꯠꯃꯤꯟꯅꯩ? ꯑꯁꯤ ꯁꯤꯗꯒꯤ ꯍꯣꯡꯖꯟꯈ꯭ꯔ ꯃꯇꯨꯡꯗ ꯑꯩꯅꯁꯨ ꯀꯣꯟꯅ ꯉꯁꯥꯏ ꯃꯣꯏꯗꯁꯨ ꯊꯝꯕꯗꯁꯨ ꯆꯤꯊꯍꯧꯕ ꯑꯃꯁꯨ ꯂꯩꯔꯦ꯫ ꯒꯚꯔꯟꯃꯦꯟꯠꯀꯤ ꯋꯥꯠꯑꯦꯚꯔ ꯍꯥꯟꯅꯒꯤ ꯂꯩꯖꯔꯤꯕ ꯃꯥꯒꯤ ꯁꯄꯣꯔꯠ, ꯔꯦꯁꯟ ꯁꯄꯣꯔꯠ ꯑꯣꯏꯒꯦꯔꯥ, ꯑꯗꯩ ꯔꯤꯂꯤꯐ ꯀꯦꯝꯞꯇ ꯂꯩꯔꯝꯕꯒꯤ ꯁꯄꯣꯔꯠ ꯄꯤꯔꯤꯕꯁꯦ, ꯃꯁꯤ ꯑꯗꯨꯝ ꯆꯠꯊꯈꯤꯒꯅꯤꯀꯣ꯫ ꯑꯁꯤ ꯑꯗꯨꯝ ꯆꯠꯊꯈꯤꯒꯅꯤ꯫ ꯑꯗꯨꯒ ꯉꯁꯤꯃꯛ ꯍꯣꯡꯉꯦ ꯍꯥꯏꯔꯒ ꯃꯗꯨꯒꯤ ꯁꯄꯣꯔꯠꯇꯨ ꯂꯦꯞꯀꯅꯤ ꯍꯥꯏꯕ ꯅꯠꯇꯦ, ꯁꯄꯣꯔꯠ ꯆꯠꯊꯈꯤꯒꯅꯤ꯫ ꯑꯗꯩ ꯃꯣꯏꯒꯤ ꯁꯦꯜꯐ ꯍꯦꯜꯞ ꯒ꯭ꯔꯨꯞ ꯐꯣꯔꯝ ꯇꯧꯔꯦ ꯍꯥꯏꯅ ꯍꯥꯏ꯫ ꯁꯦꯜꯐ ꯍꯦꯜꯞ ꯒ꯭ꯔꯨꯞꯁꯤꯗ ꯑꯩꯈꯣꯏ MSRLMꯒꯤ ꯇꯤꯝꯁꯤ ꯍꯦꯟꯅ ꯄꯨꯁꯤꯜꯂꯛꯑꯒ ꯊꯕꯛꯇ ꯑꯍꯦꯟꯕ ꯁꯄꯣꯔꯠ ꯄꯤꯅꯅꯕ, ꯑꯗꯒꯤꯗꯤ ꯀꯩꯅꯣ ꯇꯧꯅꯅꯕ, ꯑꯩꯈꯣꯏ ꯀ꯭ꯔꯦꯗꯤꯠ ꯄꯤꯅꯅꯕ ꯍꯣꯠꯅꯔꯛꯄꯒꯤ ꯄꯣꯠꯇꯨꯃꯁꯨ ꯂꯥꯛꯀꯅꯤ꯫ PMAYꯒꯤ ꯌꯨꯝ ꯁꯥꯕ ꯃꯇꯝꯗ ꯑꯩꯈꯣꯏ ꯄ꯭ꯔꯥꯏꯌꯣꯔꯤꯇꯤꯗ ꯃꯈꯣꯏꯁꯦ ꯄꯥꯏꯈꯠꯅꯅꯕ, ꯏꯚꯟ ꯁꯦ ꯑꯩꯈꯣꯏꯅ ꯁꯤꯗꯤ ꯍꯧꯖꯤꯛ ꯍꯣꯡꯖꯤꯟꯕꯒꯤꯅꯤ, ꯍꯥꯟꯅꯒꯤ ꯂꯩꯖꯔꯝꯃꯤꯕ ꯌꯨꯝꯁꯤꯗ, ꯍꯥꯟꯅꯒꯤ ꯂꯩꯖꯔꯝꯃꯤꯕ ꯌꯨꯝꯁꯦ ꯀꯟꯗꯤꯁꯟ ꯌꯥꯝ ꯐꯠꯇꯕꯁꯨ ꯌꯥꯎꯔꯤꯀꯣ꯫ ꯑꯗꯨꯒꯨꯝꯕ ꯌꯨꯝꯁꯤꯡꯗꯨ ꯌꯨꯝ ꯀꯧꯕꯅꯤꯅ ꯃꯣꯏꯁꯨ ꯍꯟꯖꯤꯟꯅꯤꯡꯉꯤꯀꯣ꯫ ꯕꯠ ꯑꯅꯧꯕ ꯌꯨꯝ ꯑꯃ ꯁꯥꯔꯛꯉꯥꯏꯒꯤ PMAYGꯒꯤ ꯁꯄꯣꯔꯠ ꯃꯈꯥꯗꯁꯨ ꯃꯣꯏꯁꯤ ꯑꯩꯈꯣꯏꯒꯤ ꯑꯦꯟꯔꯣꯜꯃꯦꯟ ꯇꯧꯈꯤꯕ, ꯁꯔꯚꯦ ꯆꯠꯈꯤꯕ, ꯑꯗꯨꯒꯤ ꯃꯌꯥꯝꯗꯨꯁꯨ ꯑꯩꯈꯣꯏ ꯆꯦꯛ ꯇꯧꯃꯤꯟꯅꯔꯤꯀꯣ꯫ ꯑꯅꯝꯕ ꯉꯁꯥꯏꯗꯤ ꯌꯥꯎꯋꯦꯅ ꯍꯥꯏꯔꯦꯀꯣ ꯃꯣꯏꯅ꯫ ꯃꯗꯨꯗꯒꯤꯁꯨ ꯑꯗꯨꯝ ꯁꯄꯣꯔꯠ ꯂꯥꯛꯈꯤꯒꯅꯤ꯫ Then department ꯑꯇꯩꯁꯦ ꯏꯁꯤꯡꯒꯤ, ꯃꯩꯒꯤ ꯍꯥꯟꯅꯒꯤ ꯗ꯭ꯌꯨ ꯂꯩꯕ ꯈꯣꯠꯄ ꯃꯈꯩꯁꯦ ꯀ꯭ꯂꯤꯌꯥꯔ ꯇꯧꯕꯤꯌꯨ ꯈꯣꯠꯄꯤꯌꯨ ꯍꯥꯏꯗꯅꯀꯣ, ꯑꯗꯨ ꯍꯥꯏ꯫ ꯃꯗꯨ ꯗꯤꯁꯇ꯭ꯔꯤꯛ ꯑꯦꯗꯃꯤꯅꯤꯁꯇ꯭ꯔꯦꯁꯟꯅꯁꯨ ꯄꯥꯡꯕ ꯌꯥꯕ ꯃꯇꯦꯡ ꯄꯥꯡꯅꯅꯕ ꯗ꯭ꯌꯨꯗꯨ ꯀꯌꯥꯝ ꯇꯥꯏ ꯈꯣꯠꯂꯦ ꯍꯥꯏꯅ ꯌꯦꯡꯊꯣꯔꯛꯑꯣ ꯍꯥꯏꯅ ꯑꯩꯈꯣꯏ ꯃꯗꯨꯃ ꯍꯥꯏꯔꯤ꯫ ꯑꯗꯨꯒ CRPFꯀꯤ ꯁꯦꯀ꯭ꯌꯨꯔꯤꯇꯤ ꯇꯤꯝ ꯂꯩꯔꯤꯕꯁꯤꯡꯁꯤꯁꯨ ꯃꯈꯣꯏꯁꯨ ꯃꯤꯑꯣꯏꯕ ꯀꯧꯕꯅꯤꯅ ꯃꯐꯝꯁꯤꯗ ꯂꯩꯕ ꯃꯇꯝꯗ ꯉꯥꯛ ꯁꯦꯟꯗꯕꯁꯨ ꯌꯥꯗꯦ, ꯃꯈꯣꯏꯒꯤꯁꯨ ꯈꯟꯗꯕ ꯌꯥꯗꯦ꯫ ꯌꯥꯝ ꯄ꯭ꯔꯣꯄꯔ ꯄ꯭ꯂꯦꯁꯁꯤꯗ ꯏꯚꯟ ꯂꯩꯖꯔꯤꯕꯁꯤꯡꯁꯤ ꯍꯦꯟꯅ ꯏꯝꯄ꯭ꯔꯨꯞ ꯇꯧꯍꯜꯂꯉꯥꯏꯒꯤ ꯄꯣꯠꯇꯨꯃꯁꯨ ꯑꯩꯈꯣꯏ ꯄ꯭ꯂꯥꯟꯗꯨ ꯑꯩꯈꯣꯏꯒꯤ 2ICꯗ ꯊꯥꯒꯠꯂꯛꯅꯕ ꯍꯥꯏꯅ ꯑꯗꯨꯃ ꯈꯪꯍꯜꯂꯤ꯫ SPꯒꯁꯨ ꯇꯥꯟꯅꯔꯦ ꯍꯥꯏꯔꯒ ꯊꯕꯛ ꯑꯣꯟꯊꯣꯛꯀꯅꯤ ꯍꯥꯏꯇꯥꯔꯦ꯫